ꯒꯥꯔꯤꯗ ꯑꯃꯨꯛ ꯊꯧꯕ ꯍꯧꯔꯝꯃꯤ꯫ ꯍꯟꯗꯛꯇꯤ ꯇꯣꯟꯁꯨ ꯀꯔꯤꯃꯠꯇ ꯍꯥꯏꯔꯨꯗ꯭ꯔꯦ꯫ ꯖꯦꯀꯣꯕꯁꯤ ꯃꯔꯩ ꯀꯟꯕ ꯇꯧꯒꯦꯗ ꯉꯝꯕ ꯅꯨꯄꯥꯅꯤ ꯈꯜꯂꯗꯨꯅ ꯃꯥꯟꯅꯔꯨ ꯇꯜꯂꯝꯃꯤ꯫ ꯖꯦꯀꯣꯕꯅ "ꯀꯩꯅꯣꯝ ꯍꯥꯏꯒꯦ?" ꯇꯣꯟꯅ "ꯅꯪꯒꯤ VF ꯂꯩꯕ꯭ꯔꯣ?" "ꯂꯩꯇꯦ." "ꯀꯩꯒꯤ? ꯀꯅꯥꯝ ꯍꯥꯏꯕꯤꯔꯛꯇ꯭ꯔꯣ?" "ꯍꯣꯏ, ꯀꯅꯥꯝꯇꯅ ꯍꯥꯏꯕꯤꯔꯛꯇ꯭ꯔꯦ." "ꯑꯁ, ꯅꯨꯡꯉꯥꯏꯕꯤꯗꯦ. ꯁꯛ ꯊꯤꯕ ꯀꯥꯏꯁꯦ ꯌꯥꯝ ꯇꯣꯟꯖꯥꯠꯅꯤꯀꯣ." "ꯍꯣꯏ, ꯑꯗꯨꯅꯕꯨ ꯇꯣꯟ ꯀꯧꯔꯤꯕꯅꯤ." "ꯑꯗꯣ ꯃꯇꯝꯒꯤ ꯐꯦꯁꯟꯁꯨ ꯈꯔ ꯇꯧ, ꯅꯨꯄꯥꯅ ꯄꯥꯝꯅꯕ." "ꯐꯦꯁꯟ ꯇꯧꯕ ꯍꯥꯏꯁꯦ ꯁꯦꯜ ꯆꯪꯉꯤ. ꯆꯥꯅꯤꯡꯉꯥꯏ ꯐꯥꯎ ꯂꯩꯇ꯭ꯔꯀꯥꯟꯁꯤꯗ ꯀꯥꯏꯗꯒꯤ ꯐꯦꯁꯟꯅꯣ?" "ꯆꯨꯝꯃꯤꯅꯦ ꯑꯗꯨꯁꯨ. ꯑꯗꯣ ꯅꯪꯅ ꯑꯗꯨ ꯌꯥꯝ ꯊꯤꯔꯤꯗꯣ ꯀꯅꯥ ꯂꯧꯔꯤꯅꯣ? ꯍꯥꯏꯗꯤ ꯅꯣꯏ ꯃꯣꯝ ꯑꯣꯔ ꯄꯣꯞ?" "ꯑꯅꯤꯃꯛ." "ꯑꯁ, ꯅꯪ ꯄꯥꯛꯅ ꯁꯤꯜꯂꯔꯣꯏ. ꯁꯛꯁꯨ ꯊꯤꯔꯦ, ꯅꯔꯟꯁꯨ ꯂꯩꯇꯦ. ꯂꯥꯏꯔꯤꯛꯇꯤ ꯀꯌꯥꯐꯥꯎ ꯇꯝꯍꯧꯒꯦ?" ꯇꯣꯟꯁꯨ ꯖꯦꯀꯣꯕꯅ ꯎꯁꯤꯠꯇꯕꯗ ꯎꯔꯒ ꯈꯣꯏꯗꯧ ꯁꯥꯎꯅꯤꯡꯂꯝꯃꯤ꯫ ꯃꯥꯟꯅꯔꯨ ꯌꯥꯗꯕꯅꯤꯅ "ꯅꯁꯔꯤ ꯄꯥꯁ ꯇꯧꯔꯦ." "ꯑꯦ, ꯀꯥꯏꯕ ꯀꯥꯏꯗꯨꯔꯥ?" ꯇꯣꯟ ꯇꯨꯃꯤꯟ ꯂꯩꯈ꯭ꯔꯦ꯫ ꯖꯦꯀꯣꯕꯅ "ꯍꯌꯦꯡꯗꯒꯤ ꯄꯨꯡ 8 ꯅꯪꯅꯕ ꯆꯠꯁꯦ. ꯑꯗꯣ ꯑꯩ ꯂꯧꯕ ꯂꯥꯛꯄꯤꯒꯦ. ꯂꯣꯏꯁꯤꯜꯂ ꯂꯩꯔꯝꯃꯣ." "ꯌꯥꯔꯅꯤ, ꯏꯆꯦꯒ ꯂꯥꯛꯀꯦ." "ꯒꯥꯔꯤ ꯃꯆꯥꯗꯨꯗ ꯎꯔꯈꯨꯜ ꯇꯥꯅ ꯀꯃꯥꯏ ꯂꯥꯛꯇꯣꯏꯒꯦ?" ꯇꯣꯟ ꯍꯟꯗꯛꯇꯤ ꯇꯞꯅ "ꯁꯥꯔ, ꯀꯩꯅꯣꯝꯇ ꯍꯥꯏꯒꯦ." "ꯍꯥꯏꯌꯣ." "ꯑꯩꯗꯤ ꯁꯥꯔꯗ ꯀꯩꯁꯨ ꯁꯤꯟꯅꯒꯦ ꯈꯟꯈꯤꯕꯁꯨ ꯂꯩꯇꯦ. ꯑꯩꯅ ꯁꯣꯏꯈꯤ ꯂꯥꯟꯈꯤꯕ ꯌꯥꯎꯔꯕꯁꯨ ꯉꯥꯛꯄꯤꯌꯨ. ꯑꯗꯣ ꯑꯩꯒꯤ ꯄꯨꯟꯁꯤꯗ ꯑꯄꯟꯕꯗꯤ ꯄꯤꯕꯤꯔꯛꯀꯅꯨ. ꯁꯥꯔꯅ ꯑꯩꯉꯣꯟꯗ ꯅꯨꯡꯉꯥꯏꯇꯕ, ꯄꯦꯟꯗꯕ, ꯁꯥꯎꯅꯤꯡꯕ ꯀꯌꯥ ꯂꯩꯔꯝꯒꯅꯤ ꯍꯥꯏꯕ ꯑꯩꯁꯨ ꯈꯪꯉꯤ." "ꯑꯦ." "ꯍꯌꯦꯡꯗꯒꯤ ꯑꯩ ꯏꯆꯦꯗ ꯍꯥꯏꯔꯒ ꯑꯇꯣꯞꯄ ꯑꯥꯔꯇꯤꯁ ꯑꯃ ꯀꯧꯔꯒ ꯅꯦꯛꯄꯤꯌꯨ. ꯑꯗꯩꯗꯤ ꯁꯤꯃꯤꯟꯅꯗꯣꯏꯅꯦ ꯌꯦꯡꯉꯣ." "ꯑꯩ ꯁꯤꯕ ꯌꯥꯗ꯭ꯔꯤꯌꯦ." "ꯂꯨꯍꯣꯡꯈꯤꯗꯣꯏꯔꯣ?" "ꯑꯗꯨꯒꯤ ꯋꯥꯈꯜꯒꯗꯤ ꯈꯟꯗ꯭ꯔꯦꯗ." "ꯀꯩꯒꯤ?" "ꯍꯧꯖꯤꯛ ꯃꯇꯝꯁꯤꯗ ꯂꯨꯍꯣꯡꯕꯗ ꯆꯪꯂꯤꯕ ꯁꯦꯜ ꯃꯌꯥꯝꯁꯤ ꯎꯕꯗ, ꯑꯗꯒꯤ ꯄꯩꯁꯥ ꯄꯥꯏꯕ ꯀꯥꯡꯕꯨꯅ ꯅꯣꯡꯃ ꯅꯣꯡꯃꯒꯤ ꯂꯨꯍꯣꯡꯕꯗ ꯐꯦꯁꯟꯁꯨ ꯍꯦꯟꯒꯠꯅꯔꯛꯏ. ꯂꯥꯏꯔꯕ ꯑꯩꯈꯣꯏꯅ ꯃꯇꯧ ꯇꯝꯂꯨ ꯉꯝꯃꯣꯏ. ꯆꯝꯅ ꯂꯨꯍꯣꯡꯉꯦ, ꯀꯅꯥꯅꯁꯨ ꯎꯁꯤꯠꯄꯤꯔꯣꯏ. ꯑꯗꯨꯅ ꯌꯨꯝꯒ ꯄꯥꯟꯕꯒꯤ ꯋꯥꯈꯜꯒ ꯈꯟꯗ꯭ꯔꯦ." "ꯁꯦꯁ, ꯊꯤꯖꯔꯁꯨ ꯒ꯭ꯌꯥꯟꯗꯤ ꯇꯥꯏꯅꯦ ꯑꯉꯥꯡꯁꯦ." "ꯍꯣꯏ, ꯑꯩ ꯊꯤꯔꯁꯨ ꯒ꯭ꯌꯥꯟꯗꯤ ꯇꯥꯖꯩ." "ꯇꯥꯔꯝꯅꯤ. ꯑꯗꯨꯅꯔ ꯔꯣꯖꯔ ꯇꯨꯃꯤꯟꯅꯩꯗꯣ?" ꯇꯣꯟ ꯃꯌꯥꯗꯨ ꯀꯥꯔꯒ ꯖꯦꯀꯣꯕꯇ ꯌꯦꯡꯂꯛꯏ꯫ ꯅꯨꯡꯉꯥꯏꯇꯕ, ꯄꯦꯟꯗꯕ, ꯁꯥꯎꯅꯤꯡꯕ, ꯏꯀꯥꯏꯕ ꯂꯣꯏꯅ ꯐꯥꯎꯔꯛꯏ꯫ ꯀꯔꯤ ꯍꯥꯏꯒꯅꯤ ꯍꯥꯏꯐꯝ ꯈꯪꯂꯝꯗꯦ꯫ ꯖꯦꯀꯣꯕꯅ "ꯃꯩꯇꯩ ꯅꯨꯄꯤꯅꯕꯨ ꯅꯨꯄꯥꯒ ꯇꯨꯃꯤꯟꯅ ꯌꯥꯕ꯭ꯔꯣ? ꯑꯗꯨꯁꯨ ꯂꯩꯁꯥꯕꯤ ꯅꯪꯅ?" ꯇꯣꯟ ꯃꯄꯤꯔꯥ ꯆꯦꯜꯂꯛꯏ꯫ "ꯍꯣꯏ ꯁꯥꯔ, ꯑꯩꯅ ꯂꯥꯟꯕꯅꯤ. ꯏꯁꯥꯒꯤ ꯒꯥꯔꯤ ꯂꯩꯇꯕꯒꯤ. ꯅꯨꯃꯤꯠꯇꯣ ꯇꯥꯃꯣꯅ ꯊꯤꯟꯕꯤꯒꯦ ꯍꯥꯏꯔꯝꯕꯅꯤ. ꯕꯣꯝ ꯕ꯭ꯂꯥꯁ ꯇꯧꯕꯗꯒꯤ ꯇꯥꯃꯣꯁꯨ ꯗ꯭ꯌꯨꯇꯤ ꯆꯠꯈꯤꯕꯅꯤ. ꯎꯄꯥꯏ ꯂꯩꯇ꯭ꯔꯗꯨꯅ ꯔꯣꯖꯔꯗ ꯊꯤꯟꯕꯤꯌꯨ ꯍꯥꯏꯒꯦꯅ ꯑꯩ ꯂꯥꯛꯄꯅꯤ. ꯔꯣꯖꯔꯅꯁꯨ ꯍꯣꯏ ꯍꯥꯏꯈꯤ. ꯑꯗꯒꯤ ꯏꯀꯨꯏ ꯀꯨꯏꯗꯅ ꯍꯣꯇꯦꯜ ꯅꯥꯀꯟꯗꯁꯨ ꯕꯣꯝ ꯄꯣꯈꯥꯏꯔꯛꯄꯗꯒꯤ ꯑꯩ ꯍꯟꯕ ꯐꯔꯛ ꯇꯥꯈꯤꯕꯅꯤ. ꯑꯇꯣꯞꯄ ꯔꯨꯝꯗ ꯂꯩꯗꯧꯁꯨ ꯑꯩꯗꯤ ꯈꯔꯒ ꯀꯤꯒꯟꯕꯒ ꯔꯣꯖꯔꯒꯤ ꯀꯥꯗ ꯅꯨꯃꯤꯠꯇꯨ ꯂꯩꯕꯅꯤ. ꯑꯩꯅ ꯉꯁꯤꯇꯪꯗꯤ ꯇꯨꯝꯖꯒꯦ ꯍꯥꯏꯕꯗꯒꯤ ꯔꯣꯖꯔꯒꯤ ꯐꯃꯨꯡꯗ ꯑꯩ ꯇꯨꯝꯕꯅꯤ. ꯑꯗꯨꯒ ꯃꯤꯀꯞ ꯊꯣꯛꯂꯛꯄꯗ ꯔꯣꯖꯔꯁꯨ ꯇꯨꯝ ꯂꯩꯔꯝꯃꯤ." ꯖꯦꯀꯣꯕ ꯒꯥꯔꯤꯗ ꯑꯃꯨꯛꯁꯨ ꯈꯥꯝꯃꯤ꯫ "ꯀꯔꯤ? ꯔꯣꯖꯔ ꯇꯨꯝꯕ ꯂꯩꯔꯝꯃꯦ?" "ꯅꯦꯠꯇꯣꯏꯅꯦ ꯌꯦꯡꯉꯣ." "ꯃꯥꯅ ꯍꯥꯏꯕꯗꯗꯤ ꯐꯃꯨꯡꯗ ꯅꯠꯇ꯭ꯔꯗꯤ ꯇꯨꯝꯕ ꯌꯥꯗꯦ ꯍꯥꯏꯌꯦ." "ꯍꯣꯏ, ꯃꯥꯗꯤ ꯐꯃꯨꯡꯗ ꯅꯠꯇ꯭ꯔꯗꯤ ꯇꯨꯝꯕ ꯌꯥꯗꯕꯅꯤ ꯑꯗꯨꯕꯨꯗꯤ." "ꯃꯌꯥꯝꯅꯗꯤ ꯂꯥꯟꯅ ꯂꯧꯈꯤꯕ ꯌꯥꯏ. ꯑꯗꯨꯕꯨ ꯑꯩꯈꯣꯏ ꯑꯅꯤꯗꯤ ꯏꯆꯝ ꯆꯝꯕ ꯃꯔꯨꯞꯅꯤ." "ꯐꯔꯦꯅꯦ, ꯑꯗꯨ ꯑꯃ ꯀ꯭ꯂꯤꯌꯔ ꯑꯣꯏꯔꯦ. ꯑꯩꯈꯣꯏ ꯇꯥꯃꯣꯅ ꯅꯣꯏꯗ ꯅꯨꯡꯗꯥꯡ ꯆꯥꯛ ꯆꯥꯏꯗꯨꯅ ꯀꯃꯥꯏꯅ?" "ꯑꯩ ꯇꯥꯃꯣꯅ ꯌꯨꯝꯗ ꯊꯤꯟꯕꯤꯔꯛꯄꯅꯤ. ꯑꯗꯩ ꯃꯥꯅ ꯇꯥꯃꯣꯗ ꯆꯥꯛ ꯆꯥꯔꯕ ꯍꯪꯕꯗ ꯇꯥꯃꯣꯅ ꯆꯥꯔꯛꯇ꯭ꯔꯤ ꯍꯥꯏꯕꯗꯨꯗ ꯆꯥꯈꯤꯕꯅꯤ."
ꯑꯩꯈꯣꯏꯗꯤ ꯅꯨꯡꯇꯤꯒꯤ ꯅꯨꯡꯗꯥꯡ ꯊꯦꯡꯅ ꯊꯦꯡꯅ ꯆꯥꯛ ꯆꯥꯏ ꯅꯨꯃꯤꯠꯇꯣ ꯏꯃꯥ ꯍꯣꯏꯁꯨ ꯑꯩ ꯉꯥꯏꯔꯝꯕꯅꯦ ꯑꯣꯀꯦ ꯌꯥꯔꯦ ꯀꯩꯅꯣ ꯃꯔꯝ ꯈꯪꯂꯕꯅꯤꯅ ꯑꯗꯣ ꯅꯣꯏ ꯃꯃꯥꯅ ꯂꯥꯟꯅ ꯈꯜꯂꯤꯗꯣ ꯑꯝꯇ ꯆꯝꯊꯣꯛꯄꯤꯌꯣ ꯇꯥꯃꯣꯒ ꯍꯥꯏꯅ ꯁꯤꯡꯅꯔꯤꯕ ꯅꯨꯄꯤꯗꯨꯗ ꯑꯣꯏꯔꯁꯨ ꯑꯩ ꯆꯝꯊꯣꯛꯆꯒꯦ ꯖꯦꯀꯣꯕ ꯒꯥꯔꯤꯗꯨ ꯊꯧꯅ ꯊꯧꯅ ꯑꯁ ꯌꯥꯔꯦꯗ ꯃꯣꯏ ꯋꯥꯁꯤ ꯇꯣ ꯇꯥꯅꯤꯡꯗ꯭ꯔꯦ ꯇꯣꯟ ꯋꯥꯈꯜꯗ ꯍꯪꯕꯁꯨ ꯃꯥꯅ ꯍꯪꯂꯛꯑꯒ ꯖꯦꯀꯣꯕꯅ ꯑꯗꯣ ꯆꯥꯛ ꯆꯥꯈ꯭ꯔꯁꯦ ꯌꯥꯔꯅꯤ ꯑꯩ ꯌꯨꯝꯗ ꯆꯥꯔꯒꯦ ꯄꯨꯡꯁꯨ 9 ꯇꯥꯗꯣꯔꯦ ꯆꯥꯈ꯭ꯔꯁꯦ ꯑꯩ ꯔꯣꯖꯔꯗ ꯍꯥꯏꯈ꯭ꯔꯒꯦ ꯅꯠꯇꯦ ꯁꯔ ꯑꯩ ꯌꯨꯝꯗ ꯊꯤꯟꯕꯤꯌꯣ ꯑꯩ ꯌꯨꯝꯗ ꯆꯥꯎꯔꯒꯦ ꯉꯝꯃꯔꯣꯏ ꯐꯔꯦ ꯑꯗꯨꯗꯤ ꯇꯥꯃꯣꯗꯔ ꯔꯣꯖꯔꯗꯔ ꯊꯤꯜꯍꯜꯂꯒꯦ ꯌꯥꯝ ꯇꯥꯃꯣꯔꯣ ꯌꯥꯝ ꯔꯣꯖꯔꯣ ꯍꯥ ꯑꯣꯛꯇꯣ ꯆꯦꯜꯂꯝꯃꯔꯣꯏꯌꯦ ꯐꯔꯦ ꯏꯆꯦꯗ ꯊꯤꯜꯍꯜꯂꯒꯦ ꯑꯩꯅ ꯊꯤꯟꯕꯁꯦ ꯀꯌꯥꯝ ꯀꯥꯏꯔꯒꯦ ꯉꯝꯃꯔꯣꯏ ꯍꯥꯏꯕꯗꯨꯗ ꯑꯩꯅ ꯉꯝꯃꯔꯣꯏ ꯍꯥꯏꯕꯗꯣ ꯊꯤꯟꯕꯒꯤ ꯅꯠꯇꯦ ꯑꯗꯣ ꯌꯨꯝꯗ ꯊꯤꯟꯕꯤꯔꯣ ꯍꯣꯇꯦꯜꯗ ꯑꯃꯨꯛ ꯄꯜꯂꯔꯣꯏꯁꯤ ꯄꯨꯡꯁꯤ ꯊꯦꯡꯉꯤ 9 ꯇꯥꯗ꯭ꯔꯤ ꯀꯩꯅꯣ ꯑꯩ ꯂꯩꯁꯥꯕꯤꯅꯤ ꯅꯪ ꯃꯧꯅꯦ ꯍꯥꯏꯈꯤꯕ꯭ꯔꯣ ꯅꯨꯄꯤꯅ ꯊꯦꯡꯅ ꯍꯟꯖꯤꯟꯕꯁꯦ ꯃꯤꯌꯥꯝꯒꯤ ꯅꯣꯛꯅꯐꯝ ꯑꯣꯏꯅꯤ ꯏꯄꯥꯒ ꯂꯩꯇ꯭ꯔꯦ ꯑꯗꯨꯅ ꯐꯖꯐꯝ ꯂꯩꯇꯦ ꯅꯣꯏ ꯅꯄꯥ ꯁꯤꯈ꯭ꯔꯕ ꯍꯥꯏꯁꯦ ꯖꯦꯀꯣꯕꯀꯤ ꯃꯤ ꯎꯁꯤꯠꯇꯕ ꯋꯥꯍꯩꯗꯨꯗ ꯇꯣꯟꯗꯨ ꯃꯄꯤꯔ ꯆꯦꯜꯂꯒ ꯌꯦꯡꯉꯛꯏ ꯖꯦꯀꯣꯕꯁꯨ ꯇꯣꯟ ꯑꯗꯨꯝꯅ ꯊꯋꯥꯏ ꯅꯨꯡꯉꯥꯏꯇꯅ ꯌꯦꯡꯂꯛꯄꯗꯨꯗ ꯀꯩꯗꯧꯔꯒꯦ ꯇꯣꯟ ꯀꯔꯤꯃꯇ ꯈꯨꯝꯗꯦ ꯅꯥꯀꯟꯗ ꯑꯣꯟꯊꯣꯛꯂꯒ ꯃꯄꯤꯗꯨ ꯇꯩꯊꯣꯛꯆꯩ ꯖꯦꯀꯣꯕꯅ ꯀꯞꯄꯤꯔꯣ ꯀꯩ ꯀꯞꯄꯤꯅꯣ ꯇꯣꯟ ꯇꯞꯅ ꯑꯩꯅ ꯈꯣꯟꯗꯥ ꯊꯤꯔꯨꯕꯅꯤꯅ ꯃꯤꯅꯁꯨ ꯑꯩꯉꯣꯟꯗ ꯈꯣꯟꯗꯥ ꯊꯤꯔꯛꯄ ꯇꯥꯕꯅꯤ ꯑꯩꯅ ꯂꯥꯟꯕꯅꯤ ꯖꯦꯀꯣꯕꯇꯤ ꯒ꯭ꯌꯥꯟ ꯇꯥꯔꯝꯗꯦ ꯀꯩꯅꯣ ꯅꯪꯅ ꯍꯥꯏ ꯃꯌꯥꯝꯗꯨꯕꯣ ꯑꯩꯅ ꯉꯥꯡꯉꯤꯁꯦ ꯏꯃꯥꯂꯣꯟꯅꯤ ꯏꯪꯂꯤꯁ ꯇꯥꯔꯣ ꯒ꯭ꯌꯥꯟ ꯇꯥꯗꯦ ꯑꯩ ꯏꯪꯂꯤꯁ ꯍꯩꯇꯦ ꯍꯣꯏꯅꯦ ꯅꯁꯔꯤ ꯄꯥꯁꯅꯤꯅ ꯏꯪꯂꯤꯁ ꯍꯩꯔꯝꯃꯣꯏ ꯆꯨꯝꯃꯤꯅꯦ ꯍꯣꯏ ꯖꯦꯀꯣꯕ ꯅꯣꯛꯊꯣꯔꯛꯏ ꯇꯣꯟꯗꯤ ꯃꯊꯥꯏ ꯆꯥꯛꯄꯅ ꯂꯣꯏꯔꯦ ꯁꯤꯅꯤꯡꯕ ꯍꯥꯏꯕꯗꯨ ꯌꯧꯔꯦ ꯅꯨꯄꯥꯗꯨꯅꯗꯤ ꯂꯛꯅ ꯅꯨꯡꯉꯥꯏꯕꯒꯤ ꯂꯛꯅꯖꯔꯤꯕꯅꯤ ꯉꯥꯏꯍꯥꯛꯇꯤ ꯑꯅꯤꯃꯛ ꯀꯔꯤꯃꯇ ꯍꯥꯏꯅꯗꯦ ꯖꯦꯀꯣꯕꯅ ꯀꯩ ꯂꯝꯗꯩꯅꯣ ꯀ꯭ꯋꯥꯀꯩꯊꯦꯜ ꯑꯣ ꯅꯍꯥꯟꯃꯨꯛ ꯊꯦꯡꯅꯕ ꯃꯐꯝꯗꯨꯔꯣ ꯑꯣꯀꯦ ꯑꯗꯨꯗꯤ ꯑꯗꯣꯝꯗ ꯆꯠꯂꯒꯦꯀꯣ ꯆꯥꯛ ꯆꯥꯔꯣꯏ ꯍꯥꯏꯔꯕꯅꯤꯅ ꯍꯌꯦꯡꯗꯒꯤ ꯂꯧꯕ ꯂꯥꯛꯇꯣꯏꯅꯤꯀꯣ ꯑꯩ ꯃꯤ ꯉꯥꯏꯕꯁꯦ ꯌꯥꯝ ꯇꯜꯂꯦ ꯉꯟꯇꯥ ꯂꯣꯏꯁꯤꯜꯂꯝꯃꯣ ꯏꯇꯣꯝꯇꯅꯦ ꯂꯥꯛꯇꯣꯏꯁꯦ ꯊꯣꯛꯑꯒ ꯉꯥꯏꯔꯝꯃꯣ ꯀꯩꯅꯣ ꯍꯥꯏꯕꯣ ꯋꯥ ꯉꯥꯡꯕ ꯌꯥꯝ ꯇꯜꯂꯕꯣ ꯍꯣꯏ ꯍꯥꯏꯕ ꯑꯗꯨ ꯍꯥꯏꯕꯗꯨꯅ ꯏꯁ ꯑꯩꯒ ꯋꯥꯔꯤ ꯁꯥꯟꯅ ꯐꯪꯉꯤꯁꯦ ꯅꯔꯥꯏꯕꯛ ꯊꯝꯕꯥꯜ ꯁꯥꯠꯂꯤꯅꯦ ꯈꯪꯗ꯭ꯔꯣ ꯍꯣꯏ ꯁꯥꯠꯂꯦ ꯈꯔꯗꯤ ꯎꯁꯤꯠꯇ꯭ꯔꯤꯌꯦ ꯅꯪꯁꯦ ꯑꯩ ꯑꯗꯨꯒꯨꯝꯕ ꯀꯔꯤꯃꯇ ꯈꯟꯗꯦ ꯈꯟꯒꯦꯔꯥ ꯈꯜꯂꯣꯏꯒꯦꯔꯥ ꯐꯔꯁꯨ ꯐꯠꯇ꯭ꯔꯁꯨ ꯑꯩꯁꯦ ꯐꯤꯂꯝ ꯁ꯭ꯇꯥꯔꯅꯤ ꯑꯗꯨꯁꯨ ꯇꯣꯞ ꯑꯦꯛꯇꯔ ꯈꯔ ꯔꯦꯁꯄꯦꯛ ꯇꯧꯔꯛꯑꯣ ꯍꯣꯏ ꯁꯔ ꯃꯤꯅꯗꯤ ꯑꯩꯒ ꯋꯥꯔꯤ ꯁꯥꯟꯅ ꯐꯪꯖꯔꯗꯤ ꯍꯥꯏꯗꯅ ꯂꯥꯏ ꯈꯨꯔꯨꯝꯅꯔꯤ ꯑꯗꯨꯒ ꯅꯪꯅ ꯌꯥꯝ ꯄꯣꯡꯊꯣꯛꯇꯅꯒ ꯇꯧꯔꯤꯌꯦ ꯑꯩ ꯄꯣꯡꯊꯣꯛꯄ ꯅꯠꯇꯦꯗ ꯁꯔ ꯑꯗꯣ ꯅꯪꯒꯤ ꯐꯦꯚꯔꯦꯠ ꯑꯦꯛꯇꯔꯁꯦ ꯀꯅꯥꯅꯣ ꯌꯥꯝꯕꯣꯝ ꯀꯥꯏꯀꯨ ꯖꯦꯀꯣꯕ ꯄꯤꯡ ꯂꯥꯎꯔꯛꯏ ꯀꯔꯤ ꯑꯩ ꯅꯠꯇꯕ ꯅꯠꯇꯦ ꯁꯔ ꯁꯤꯌꯥ ꯀꯥꯏꯀꯨꯅ ꯑꯩꯉꯣꯟꯗꯒꯤ ꯀꯩ ꯍꯦꯜꯂꯗꯅ ꯑꯩꯒꯤ ꯑꯣꯏꯅꯗꯤ ꯌꯥꯝꯕꯣꯝ ꯀꯥꯏꯀꯨꯗꯒꯤ ꯍꯦꯟꯕ ꯑꯦꯛꯇꯔ ꯂꯩꯇꯦ ꯑꯗꯩꯗꯤ ꯈꯣꯡꯄꯥꯛꯁꯤꯅ ꯖꯤꯛ ꯂꯥꯎꯅ ꯀꯥꯎꯊꯔꯝꯗꯣꯏꯅꯤ ꯇꯣꯟ ꯇꯨꯃꯤꯟꯅ ꯂꯩ ꯅꯣꯛꯁꯨ ꯅꯣꯛꯇꯦ ꯁꯥꯎꯕꯁꯨ ꯎꯠꯇꯦ ꯍꯣꯔꯦꯟ ꯆꯥꯛ ꯆꯥꯊꯣꯛꯑꯒ ꯐꯣꯟ ꯇꯧꯔꯛꯀꯦ ꯀꯩꯒꯤꯅꯣ ꯁꯔ ꯀꯩꯅꯣ ꯐꯣꯟ ꯇꯧꯔꯛꯀꯦ ꯍꯥꯏꯔꯒ ꯀꯩꯒꯤꯅꯣ ꯍꯥꯏꯕꯣ ꯁꯨꯝ ꯃꯔꯝꯗꯣ ꯃꯔꯝ ꯂꯩꯒꯦꯔꯥ ꯂꯩꯔꯣꯏꯔꯥ ꯗꯤꯜ ꯂꯦꯟꯕ ꯌꯥꯝ ꯋꯥꯏ ꯑꯗꯨꯏꯅꯦ ꯁꯔꯒꯤ ꯖꯦꯐ ꯂꯩꯇ꯭ꯔꯣ
Nang tajarabo, ujarabo, aina nupi koiba. Aduna bu hangbane. Leidabane, nangwanda dilen sanise. Aidi dilen famnati. Adu oragana koinarsa kaino. Ton ngakna koina ba habisibu fagiyabra. Jacob na paisa pige mayamangda aigi jeb saro. Kanada na biro. Oi, usitene. Usipo usitabagi uhanate. Ai dilen famsunate. Paisa do susopsade. Isagi iranatana migi maransu pamjade. Ses, asengbera. Hoi. Yam changjabiniko. Hoi. Thamu yam singminiko. Hoi. Namangda paisa badan tarde khunganine. Maram leitana paisabu sorok lamjawda tanabro. Kanagumbi kita hubunatana. Kaigumba khulabasu mapude sinakini. Jacob na aina nan kai nupiga koi jisiri sakthibinaga thengnanaba ishorna kohinda borami. Aidi sarga panabada yam nopi. Mayamgi amuki hena nongna famsoigani. Yaribema lepo. Aisunakse kimbamjade. Sumkhaida nungaibagi khaishanabani. Maram haibu mayam naingona ngaunaraga nangna ngauramdabasida ngakpaini. Kaida ngakningai oige. Walsida celebrity se natomtara. Sakphajabani pasibu natomtara. Paisa baibani pasibu nangdanglo. Jacob ngakna tondi ngai. Ikaibira. Oh, aigi husiki wahisingduda khra ikaiba phawbra. Nawalongdi. World oina natrasu aikoli kaida aina khwaidi phajai. Hera, leikaida nate. Manipurgi oina aina khwaidi phajai. Actor mayamdagi ainasu paisa ipa pai. Aduna nangi wakhalnidana. Jacob sangalai. Ai wakhalati haise. Kaiku gokol pisa kem paige. Aingodagi henbra ha. Moibu aidonu posta bro ha. Tonsu nokning lur male tapna nokture e. Jacob ti sawing manalore. Nangse mi ushite bhaidura. Name thingbidabi ekrimdo oina puru haibro. Oh, sorry. Jacob machinga do khara tumthoklaga shahore e. Botok shira kaikuga shala. Ton hanamuksu khamba ngamdruduna nokthoklui. Mayim yogdoraba garido mamai selere e. Madu ubada ton pakhat boy ki boy Jacob ki makhat pairaga. Sir, sorry. Yum yogdori adumain tawno. Ai soikreba. Jacob tasinade mayado krak chiklaga. Ushitba. Sir, usileba. Adude kaigugaiga kanane na phajai susaro. Sir ne hele. Paisa paiba kanane hele. Sir ne hele. Adu khangna khangsinadba saraga kaiku ishaiga leba. Jacob amu gari da mamai lerami. Ton wakhalda nahan khaibu khanglude. Actor oresu ngoktrong phaidang amadi tawi. Kokhradi bera leramni. Doctor ga amta yengbida mali. Yam nuaiti. Jacob amu nokmi gari da tharami. Tonsu Jacob ki matawdu uraga kok bera lei khalammi. Ani do amu tumina lerammi. Jacob ti khubi do chiklaga nokmi tawduna lei. Tondi Jacob ki ngasigi mawngsida chanamakki kok bera leiri khanba hokre. Tonna Sir, ihaniye. Jacob na kwaidanu nuyimbo. Sidai changduini. Jacob amu lairak thawsilai khara thawraga. Sir, sida khambiro. Jacob na nayim yengedana. Sir, yumse phibam tadi ikaye. Ekoi tamodi changhalaga aidi changhaloidaba. Sir, kone chango. Fari,
ꯑꯗꯣ ꯑꯩꯁꯨ ꯅꯣꯏꯗ ꯆꯥꯛ ꯆꯥꯈꯤꯅꯤꯀꯣ ꯑꯍꯣꯏ ꯁꯥꯔ ꯅꯣꯡꯃ ꯆꯥꯁꯦ ꯑꯩꯒꯁꯨ ꯅꯣꯡꯃ ꯑꯍꯤꯡꯗ ꯇꯨꯃꯤꯟꯅꯈꯤꯁꯤ ꯇꯣꯏꯅ ꯍꯟꯗꯛꯇꯤ ꯉꯛꯅ ꯁꯥꯔ ꯌꯨꯝ ꯍꯟꯕꯤꯔꯣ ꯊꯦꯡꯂꯅꯤ ꯑꯍꯣꯏ ꯍꯟꯖꯔꯒꯦ ꯁꯛꯊꯤꯕꯤ ꯖꯦꯀꯣꯕ ꯍꯦꯛ ꯆꯠꯈꯤꯕꯒ ꯇꯣꯟ ꯁꯣꯔ ꯁꯥꯡ ꯍꯣꯟꯗꯣꯛꯆꯩ ꯑꯁ ꯑꯩꯗꯤ ꯈꯪꯗꯕꯅꯤꯅ ꯅꯍꯥꯟꯈꯩ ꯃꯥꯟꯅꯧꯔꯤ ꯌꯥꯝ ꯅꯨꯡꯉꯥꯏꯇꯦ ꯅꯣꯔꯃꯦꯜ ꯑꯣꯏꯔꯝꯗꯕꯁꯦ ꯇꯣꯟ ꯃꯇꯣꯝꯇ ꯖꯦꯀꯣꯕꯀꯤ ꯋꯥꯈꯜ ꯈꯜꯂꯒ ꯀꯣꯡꯊꯣꯡꯗꯒꯤ ꯆꯪꯂꯛꯏ ꯏꯃꯨꯡ ꯍꯦꯛ ꯆꯪꯂꯛꯄꯒ ꯃꯦꯝꯆꯥꯅ ꯊꯦꯡꯉꯤꯗ ꯏꯕꯦꯝꯃ ꯂꯝ ꯂꯥꯞꯄꯦꯅꯦ ꯏꯃꯥ ꯑꯣꯍꯣ ꯐꯔꯦ ꯐꯔꯦ ꯅꯥꯐꯤꯒ ꯍꯣꯡꯂꯨꯔꯣ ꯆꯥꯛ ꯂꯣꯏꯗꯧꯔꯦ ꯆꯥꯛ ꯊꯣꯡꯂꯕꯣ ꯏꯃꯥ ꯊꯣꯡꯉꯦ ꯅꯧꯄꯥꯏꯒ ꯑꯩꯈꯣꯏ ꯑꯅꯤꯁꯨ ꯉꯁꯤꯗꯤ ꯈꯔ ꯉꯟꯅ ꯍꯜꯂꯛꯑꯦ ꯑꯣ ꯇꯣꯟ ꯃꯐꯤ ꯍꯣꯡꯂꯒ ꯆꯥꯛꯈꯨꯝꯗ ꯃꯃꯥꯒꯤ ꯃꯇꯦꯡ ꯑꯃꯨꯛ ꯄꯥꯡꯕꯤꯔꯝꯃꯤ ꯆꯥꯛ ꯂꯣꯏꯔꯗꯨꯅ ꯃꯃꯥꯅ ꯑꯇꯣꯝꯕ ꯂꯥꯛꯑꯣ ꯑꯕꯥꯁꯁꯨ ꯇꯥꯗꯨꯅ ꯂꯥꯛꯏ ꯃꯃꯥ ꯃꯆꯥ ꯄꯨꯟꯅ ꯆꯥꯛ ꯆꯥꯃꯤꯟꯅꯩ ꯇꯣꯟꯗꯤ ꯆꯥꯛ ꯆꯥꯔꯤꯕꯗꯨ ꯋꯥꯈꯜ ꯏꯅꯨꯡ ꯅꯨꯡꯉꯥꯏꯇꯕꯒꯤ ꯃꯑꯣꯡ ꯇꯧꯕꯗꯨꯗ ꯕꯦꯝꯃ ꯀꯩꯗꯧꯔꯦ ꯀꯩꯁꯨ ꯇꯧꯗꯦ ꯏꯃꯥ ꯏꯆꯥꯕꯨ ꯍꯛꯆꯥꯡꯒ ꯅꯨꯡꯉꯥꯏꯇꯕ꯭ꯔꯣ ꯏꯃꯥ ꯀꯩꯁꯨ ꯇꯧꯗꯤꯌꯦ ꯆꯥꯔꯣ ꯆꯥꯔꯣ ꯇꯣꯟ ꯇꯞꯅ ꯏꯃꯥ ꯃꯩꯇꯩ ꯃꯆꯥ ꯑꯃ ꯍꯤꯟꯗꯤꯒꯤ ꯐꯤꯂꯝ ꯀꯨꯝꯕꯗꯣ ꯑꯗꯨ ꯈꯪꯕ꯭ꯔꯥ ꯈꯪꯉꯤ ꯑꯗꯨ ꯀꯩꯗꯧꯔꯒꯦ ꯑꯕꯥꯁꯅ ꯑꯩꯒꯤ ꯐꯦꯚꯣꯔꯥꯏꯠ ꯑꯦꯛꯇꯔꯅꯤ ꯆꯦ ꯑꯗꯨ ꯀꯩꯗꯧꯔꯒꯦ ꯇꯣꯟ ꯅꯨꯡꯉꯥꯏꯇꯅ ꯑꯗꯨꯒꯤ ꯅꯨꯄꯥꯗꯣ ꯅꯣꯔꯃꯦꯜ ꯑꯣꯏꯔꯝꯗ꯭ꯔꯦ ꯑꯩꯗꯤ ꯅꯍꯥꯟꯈꯩ ꯈꯪꯂꯨꯗ꯭ꯔꯦ ꯍꯦꯔꯣꯒ ꯀꯨꯝꯕꯗꯨꯗ ꯆꯝꯅ ꯈꯜꯂꯨꯕꯅꯦ ꯑꯗꯨꯒꯗꯤ ꯑꯁꯦꯡꯕꯗ ꯀꯣꯛ ꯕꯦꯔꯥ ꯂꯩꯔꯝꯃꯤ ꯑꯕꯥꯁ ꯉꯛꯅ ꯀꯩꯅꯣ ꯆꯦꯇꯣ ꯅꯪ ꯍꯥꯏꯗꯨꯕꯣ ꯑꯁꯦꯡꯕꯅꯦ ꯑꯃꯨꯛ ꯃꯀꯣꯛꯇꯣ ꯆꯥꯛꯄ ꯍꯧꯔꯛꯏ ꯑꯩꯗꯤ ꯑꯃꯨꯛꯁꯨ ꯀꯤꯖꯩ ꯑꯃꯨꯛꯁꯨ ꯅꯣꯛꯅꯤꯡꯉꯤ ꯑꯩꯅꯗꯤ ꯁꯛ ꯇꯥꯈꯠꯂꯦ ꯃꯤ ꯎꯁꯤꯠꯇꯦ ꯈꯜꯂꯤꯅꯤ ꯑꯗꯨꯒꯗꯤ ꯀꯣꯛ ꯕꯦꯔꯥ ꯂꯩꯕꯒꯤ ꯑꯣꯏꯔꯝꯃꯤ ꯇꯥꯅꯤꯡꯗꯦ ꯁꯣꯅꯣ ꯆꯨꯕꯤ ꯑꯩꯅ ꯈꯪꯗꯅꯅꯦ ꯍꯥꯏꯔꯤꯁꯦ ꯆꯦꯇꯣꯟꯗꯤ ꯀꯃꯥꯏꯅ ꯈꯪꯉꯤꯕ ꯑꯩꯅ ꯃꯦꯀꯞ ꯆꯠꯂꯤꯁꯦ ꯖꯦꯀꯣꯕ ꯀꯦꯕꯅꯦ ꯑꯕꯥꯁ ꯉꯛꯅ ꯑꯣꯌꯥ ꯑꯁꯦꯡꯕꯩꯔꯣ ꯆꯦ ꯍꯣꯏ ꯃꯦ ꯍꯣꯇꯦꯜꯗꯨꯁꯨ ꯃꯈꯣꯏꯒꯤꯅꯤ ꯑꯩꯅ ꯀꯨꯛ ꯑꯣꯏꯔꯝꯃꯤꯗꯣ ꯑꯩ ꯖꯦꯀꯣꯕꯀꯤ ꯃꯒꯨꯟ ꯍꯧꯖꯤꯛꯇꯤ ꯆꯞ ꯆꯥꯅ ꯈꯪꯉꯤ ꯑꯗꯨꯅ ꯃꯥꯒ ꯑꯣꯟꯖꯤꯟꯅꯔꯒ ꯈꯠꯅꯕ ꯁꯥꯎꯅꯕ ꯑꯃꯠꯇ ꯇꯧꯔꯔꯣꯏ ꯇꯞꯅ ꯏꯪꯅ ꯐꯖꯅ ꯊꯦꯝꯃꯒ ꯂꯣꯏꯅꯔꯒꯦ ꯅꯠꯇ꯭ꯔꯗꯤ ꯑꯩ ꯑꯣꯏꯅ ꯗꯁꯥ ꯇꯥꯅꯤ ꯀꯣꯛ ꯕꯦꯔꯥ ꯂꯩꯕꯅꯤꯅ ꯃꯇꯣꯝꯇꯒ ꯁꯤꯗꯣꯛꯈꯤꯗꯧ ꯃꯥꯜꯂꯤ ꯆꯦꯇꯣꯅ ꯍꯥꯏꯔꯒ ꯑꯩꯁꯨ ꯍꯧꯖꯤꯛꯇ ꯈꯪꯉꯤ ꯊꯥꯗꯤ ꯊꯥꯖꯈꯤꯗ꯭ꯔꯦꯗ ꯑꯗꯨꯝꯅ ꯀꯣꯛ ꯆꯥꯛꯂꯝꯅꯤ ꯍꯥꯏꯕ ꯑꯗꯣ ꯆꯦꯇꯣ ꯐꯤꯂꯝ ꯁ꯭ꯇꯥꯔꯁꯤꯡꯁꯦ ꯌꯦꯡꯕꯗ ꯅꯨꯡꯉꯥꯏꯕ ꯃꯥꯟꯕꯩ ꯋꯥꯅꯤ ꯃꯈꯣꯏꯁꯦ ꯗꯤꯄ꯭ꯔꯦꯁꯟ ꯑꯣꯏꯕ ꯍꯥꯔꯠ ꯐꯦꯜ ꯑꯣꯏꯕ ꯁꯤꯒꯨꯝꯕꯁꯦ ꯌꯥꯝ ꯑꯣꯏꯒꯜꯂꯦ ꯍꯥꯏꯌꯦ ꯐꯤꯂꯝꯒꯤ ꯇꯦꯟꯁꯟꯗꯩꯁꯨ ꯑꯅꯝꯕ ꯑꯣꯏꯔꯝꯕ ꯌꯥꯏ ꯁꯣꯝꯗꯅ ꯂꯤꯅ ꯌꯨꯝ ꯍꯦꯛ ꯌꯧꯔꯛꯄꯒ ꯃꯅꯥꯎꯒꯤ ꯀꯥꯗ ꯂꯥꯛꯏ ꯅꯥꯎ ꯖꯦꯀꯣꯕ ꯇꯥꯔꯗꯨꯅ ꯊꯣꯡꯗꯣ ꯍꯥꯡꯗꯣꯔꯛꯏ ꯇꯥꯃꯣ ꯀꯩꯗꯧꯔꯒꯦ ꯂꯤ ꯃꯅꯨꯡꯗ ꯐꯠ ꯆꯪꯂꯛꯏ ꯑꯗꯨꯒ ꯖꯦꯀꯣꯕꯀꯤ ꯃꯥꯏꯗ ꯈꯨꯄꯥꯛꯅ ꯁꯦꯠ ꯂꯥꯎꯅ ꯊꯥꯏ ꯑꯌꯥ ꯇꯥꯃꯣ ꯂꯤꯅ ꯅꯪꯅ ꯃꯃꯥꯗ ꯀꯩ ꯍꯥꯏꯒꯦ ꯖꯦꯀꯣꯕꯅ ꯑꯩ ꯀꯩꯝꯇ ꯍꯥꯏꯗꯦ ꯇꯥꯃꯣ ꯅꯪꯅ ꯀꯩꯅꯣ ꯄꯥꯎ ꯇꯝꯖꯟꯕꯒꯤ ꯅꯠꯇ꯭ꯔꯣ ꯇꯣꯟ ꯇꯥꯟꯊꯣꯛꯍꯜꯂꯤꯁꯦ ꯖꯦꯀꯣꯕ ꯒ꯭ꯌꯥꯟ ꯇꯥꯔꯛꯏ ꯑꯗꯨꯒꯤ ꯑꯣꯏꯔꯗꯤ ꯀꯩꯅꯣ ꯅꯪꯅ ꯌꯥꯗꯕꯒꯤ ꯇꯥꯟꯊꯣꯛꯈ꯭ꯔꯕ ꯅꯨꯄꯤꯗꯣ ꯑꯃꯨꯛ ꯄꯨꯔꯒ ꯆꯠꯈꯤ ꯀꯩꯒꯤꯅꯣ ꯑꯁ ꯆꯝꯊꯣꯛꯄꯒꯤꯅꯦ ꯑꯗꯣ ꯑꯩꯒꯤ ꯁꯨꯇꯤꯡ ꯂꯣꯏꯕꯒ ꯑꯃꯨꯛ ꯍꯣꯇꯦꯜꯗ ꯌꯥꯎꯍꯜꯂꯒꯦ ꯅꯪ ꯂꯣꯏ ꯁꯤꯜꯂꯣ ꯅꯪ ꯂꯣꯏ ꯄꯥꯜꯂꯣ ꯑꯗꯨꯏ ꯅꯠꯇꯦ ꯇꯥꯃꯣ ꯃꯔꯥꯟ ꯀꯩꯝꯇ ꯂꯩꯖꯗ꯭ꯔꯕꯤ ꯅꯨꯄꯤ ꯃꯆꯥꯗꯨꯕꯨ ꯅꯪꯅ ꯑꯣꯛꯇꯕꯤꯅꯤ ꯀꯥꯏꯅ ꯍꯥꯏꯔꯤꯗꯨꯕꯨ ꯅꯪ ꯃꯥꯅ ꯑꯣꯛꯇꯕꯤ ꯑꯣꯏ ꯍꯥꯏꯕꯁꯦ ꯅꯪ ꯎꯔꯕꯣ ꯖꯦꯀꯣꯕ ꯇꯨꯃꯤꯟꯅ ꯂꯩꯈ꯭ꯔꯦ ꯂꯤꯁꯨ ꯁꯥꯎꯅꯤꯡꯃꯟꯕꯗꯒꯤ ꯃꯈꯥ ꯇꯥꯔꯛꯏ ꯅꯪꯅ ꯃꯔꯝ ꯑꯣꯏꯔꯒ ꯑꯩꯕꯨꯁꯨ ꯏꯃꯥꯒꯤ ꯈꯣꯟꯊꯤ ꯆꯥꯍꯜꯂꯦ
Jacob tumina dum lei Rani na Thoiba sana chaksa sidana Anima lagi mama Lee kadagi fat amuk thokre mayambana hek chatkibaga Jacob nokmi ikushi tan thokera laknagera karimnagera ikushi Makhoi punna chaksanaba phamli Jacob na mama Rani na hai kuk oibini vida amugi holase Rani macha tomde yenglai Ras na sana karino ne nang siba Lee sarap na kaidogi amu yahandoino nangna kalaktana badanam pisilaga tantholi natra Jacob na ado ai mayum chatlaga lale hairuduni aingonda fo lale haidaba nangna nupiduda lale haidiba hoi Lee na kari bitta Jacob na baba tamose nupi thichanbiro Lee na nangna madu panabagi kaina tholege ithau leibeni harise fare nangna prostitute ni sandokpidaba kuk obida ahai mukchelage Jacob na tolo haise hoi Jacob phukhogalai kaino yaroye Lee sogalai kaino yaro haibo tamo nang atopa nupi koidudi atopa nupi koiraga kidorage lawgadaba nupi nama koigadaba nupi nama natu leina kutinjalakano aina kanada kutinjalage namaidi kaidra kanada kaigi kaideba Jacob sum sauni lai angang macha dauna mapa mama da onsilaga baba mama aiga ba ai nupi mun khidoi ai di gyar haisni ko ai ni pom jabani pida itoi mago bongomoi tamo nang hatok suni Chakasa takai sauraga gam kitchen dagi thokre Rasti nokmi ngasai dagi taribani Rani di mai haure saubada Lee su haujikta nokthore Lee wakhalda aina koi ke logi atrasu na chanu pana pamna vanina upai lera marine imai bema Rasna khamdau seba Rani tasinade chaktu sarami